ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯆꯀ꯭ꯔꯤꯖꯥꯎ 33ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯍꯥꯊꯨꯅ ꯀꯨꯝꯊꯈ꯭ꯔꯤꯕ ꯅꯨꯄꯤꯗꯨꯒꯤ ꯃꯇꯧ ꯑꯃꯗꯤ ꯃꯥꯡꯗ ꯅꯣꯡꯁꯥꯒꯨꯝ ꯐꯟꯗꯨꯅ ꯂꯩꯔꯤꯕ ꯊꯧꯕꯒꯤ ꯃꯇꯧ ꯑꯅꯤꯗꯨ ꯉꯥꯏꯍꯥꯛ ꯌꯦꯡꯂꯒ ꯏꯔꯤꯛꯈꯣꯝꯕꯁꯨ ꯒꯥꯔꯤꯒꯤ ꯊꯣꯡꯗꯣ ꯍꯥꯡꯗꯣꯛꯇꯨꯅ ꯀꯨꯝꯊꯔꯛꯂꯒ ꯂꯦꯞꯇꯨꯅ ꯏꯇꯨꯛ ꯇꯨꯛꯁꯤꯟꯅ ꯂꯩꯔꯤꯕꯤꯗꯨꯗ ꯌꯦꯡꯂꯗꯨꯅ ꯍꯪꯂꯛꯂꯤ꯫ "ꯀꯅꯥꯅꯣ ꯃꯥꯗꯤ? ꯈꯪꯅꯕ꯭ꯔꯥ?" ꯂꯂꯩꯕꯤ ꯋꯥꯍꯪꯗꯨꯗꯅ ꯍꯦꯟꯅ ꯀꯤꯖꯕ ꯄꯣꯛꯂꯦ꯫ ꯃꯥꯅ ꯉꯁꯥꯏꯅꯁꯨ ꯀꯔꯤ ꯄꯥꯎꯈꯨꯝ ꯄꯤꯒꯅꯤ ꯈꯟꯍꯧꯗꯕꯒ ꯈꯨꯗꯛꯁꯤꯗ ꯍꯪꯖꯤꯜꯂꯛꯄꯁꯤꯗꯗꯤ ꯄꯥꯈꯠꯄ ꯐꯥꯎꯔꯦ ꯃꯁꯥꯗꯣ꯫ ꯏꯛ ꯑꯥꯒ ꯇꯧꯔꯗꯨꯅ ꯂꯠꯂꯤ ꯂꯠꯂꯤꯒ ꯇꯧꯅ ꯈꯨꯝꯂꯛꯂꯤ꯫ "ꯍꯣꯏ, ꯈꯪꯅꯩꯌꯦ꯫ ꯂꯩꯀꯥꯏꯒꯤ ꯏꯕꯨꯡꯅꯤ꯫ ꯌꯥꯝꯕꯣ, ꯑꯩ ꯃꯥꯒ ꯆꯠꯈ꯭ꯔꯒꯦ꯫" ꯏꯔꯤꯛꯈꯣꯝꯕ ꯂꯂꯩꯕꯤꯒꯤ ꯄꯥꯎꯈꯨꯝꯗꯨ ꯄꯦꯟꯐꯥꯠꯇꯦ꯫ ꯊꯧꯕꯗ ꯑꯃꯨꯛꯇꯪ ꯃꯁꯥ ꯄꯣꯝꯕꯗꯨ ꯀꯣꯛꯇꯒꯤ ꯇꯣꯟ ꯐꯥꯎꯕ ꯌꯦꯡꯂꯗꯨꯅ ꯍꯥꯏꯔꯛꯂꯤ, ꯌꯥꯝ ꯃꯔꯧ ꯂꯩꯕ ꯈꯣꯟꯊꯣꯛꯇ꯫ "ꯌꯥꯔꯗ꯭ꯔꯥ?" ꯊꯧꯕꯁꯨ ꯏꯔꯤꯛꯈꯣꯝꯕꯒꯤ ꯃꯤꯠꯌꯦꯡꯗꯨ ꯈꯪꯂ ꯃꯥꯜꯂꯦ꯫ ꯆꯤꯡꯅꯗꯅꯕ ꯃꯑꯣꯡꯗ ꯁꯠ ꯃꯥꯅ ꯑꯣꯏꯅ ꯂꯂꯩꯕꯤꯅ ꯈꯨꯝꯕ ꯅꯪꯗ꯭ꯔꯤꯉꯩ ꯈꯨꯝꯖꯤꯜꯂꯛꯂꯤ꯫ "ꯏꯌꯥꯝꯕ, ꯑꯩ ꯑꯗꯨꯝ ꯄꯨꯖꯈ꯭ꯔꯒꯦ, ꯌꯥꯔꯅꯤ꯫" ꯉꯁꯥꯏ ꯃꯣꯛꯊꯦꯛꯇꯨꯅ ꯁꯥꯎꯅ ꯂꯦꯞꯂꯝꯂꯤꯕ ꯃꯇꯧꯗꯨꯗ ꯏꯔꯤꯛꯈꯣꯝꯕ ꯈꯖꯤꯛꯇꯤ ꯆꯤꯡꯅꯕ ꯐꯥꯎꯔꯤ꯫ ꯂꯩꯀꯥꯏꯒꯤ ꯃꯕꯨꯡꯅ ꯀꯔꯤꯒꯤ ꯑꯁꯨꯛ ꯊꯦꯡꯂꯕꯁꯤꯗ ꯂꯧꯕ ꯂꯥꯛꯂꯤꯕꯅꯣ? ꯃꯥ ꯃꯁꯥ ꯃꯊꯟꯇ ꯋꯥꯍꯪ ꯇꯧꯖꯔꯤ꯫ ꯑꯃꯨꯛꯁꯨ ꯃꯧꯅꯤ, ꯃꯥꯒꯤ ꯍꯥꯟꯅꯒꯤ ꯈꯥꯏꯅꯈꯤꯕ ꯅꯨꯄꯥꯗꯨꯔꯥ ꯍꯥꯏꯅꯁꯨ ꯈꯜꯂꯛꯂꯤ꯫ ꯐꯅ ꯆꯤꯡꯅꯗꯨꯅꯁꯨ ꯂꯂꯩꯕꯤꯅꯁꯨ ꯃꯁꯛ ꯈꯪꯉꯝꯕ ꯃꯤꯒ ꯑꯣꯏꯕꯅꯤ, ꯋꯥꯗꯨ ꯊꯣꯏꯅ ꯍꯦꯟꯖꯤꯟꯅ ꯍꯪꯂꯨꯕꯁꯨ ꯇꯧꯗ꯭ꯔꯦ꯫ ꯃꯥꯁꯨ ꯑꯗꯨꯝ ꯁꯠ ꯀꯩꯁꯨ ꯈꯟꯗꯕ ꯁꯥꯔꯗꯨꯅ ꯈꯨꯝꯗꯣꯔꯛꯂꯤ꯫ "ꯍꯣꯏ, ꯍꯣꯏ, ꯑꯗꯨꯗꯤ ꯆꯠꯂꯣ꯫ ꯑꯩꯅ ꯊꯦꯡꯕꯁꯤꯗ ꯊꯤꯟꯕꯤꯔꯝꯒꯦꯅ ꯇꯧꯕꯅꯤ꯫ ꯑꯗꯨꯗꯤ ꯏꯌꯥꯝꯕ, ꯑꯃꯨꯛ ꯆꯠꯂꯨꯈꯤꯒꯦ꯫" ꯑꯁꯤ ꯍꯥꯏꯗꯨꯅ ꯏꯇꯨꯛ ꯇꯨꯛꯊꯅ ꯂꯦꯞꯇꯨꯅ ꯂꯩꯔꯤꯕꯤꯗꯨꯒꯤ ꯃꯈꯨꯗꯥꯡꯗꯣ ꯇꯥꯞ ꯄꯥꯏꯁꯤꯜꯂꯒ ꯁꯣꯔꯣ ꯁꯣꯔꯣ ꯆꯤꯡꯗꯨꯅ ꯄꯦꯁꯦꯟꯖꯔ ꯁꯤꯠꯇꯨꯒꯤ ꯊꯣꯡꯗꯣ ꯐꯠ ꯍꯥꯡꯗꯣꯛꯇꯨꯅ ꯍꯥꯏꯔꯛꯂꯤ꯫ "ꯀꯥꯈꯠꯂꯨ ꯌꯥꯝ ꯊꯨꯅ꯫" ꯄꯥꯏꯁꯤꯜꯂꯝꯕ ꯃꯈꯨꯠꯇꯣ ꯈꯖꯤꯛꯀ ꯊꯥꯗꯣꯔꯛꯄꯗ ꯃꯈꯨꯗꯥꯡꯗꯣ ꯀꯟꯅ ꯄꯥꯏꯁꯤꯟꯈꯤꯕꯒꯤ ꯆꯩꯅꯥ ꯑꯃꯁꯨ ꯃꯁꯥꯗꯨꯗ ꯐꯥꯎꯔꯛꯂꯤ ꯅꯨꯄꯤꯗꯣ꯫ ꯃꯇꯧ ꯏꯃꯥꯟ ꯃꯥꯟꯗꯅ ꯌꯥꯝꯅ ꯁꯥꯎꯔꯦ ꯉꯁꯤꯗꯤ꯫ ꯅꯣꯡꯃꯇ ꯑꯁꯨꯝꯅ ꯁꯥꯎꯕꯒꯤ ꯃꯇꯧ ꯎꯠꯂꯛꯇ꯭ꯔꯤꯕ ꯅꯨꯄꯥꯗꯣ ꯉꯁꯤꯗꯤ ꯐꯖꯅ ꯁꯥꯎꯔꯦ ꯍꯥꯏꯕ ꯃꯥ ꯈꯪꯂꯦ꯫ ꯋꯥ ꯉꯥꯡꯗ ꯍꯣꯏꯅꯤ ꯃꯥꯏꯅꯤ ꯈꯨꯝꯕ ꯇꯧꯗ ꯂꯂꯩꯕꯤꯁꯨ ꯁꯠ ꯀꯥꯈꯠꯈꯤ꯫ ꯊꯧꯕꯁꯨ ꯑꯃꯨꯛ ꯂꯦꯞꯇꯨꯅ ꯂꯩꯔꯤꯕ ꯏꯔꯤꯛꯈꯣꯝꯕꯒꯤ ꯃꯅꯥꯛꯇꯨꯗ ꯈꯖꯤꯛ ꯆꯪꯁꯤꯜꯂꯛꯇꯨꯅ ꯍꯥꯏꯔꯝꯃꯤ꯫ "ꯑꯗꯨꯗꯤ ꯏꯌꯥꯝꯕ, ꯑꯩꯈꯣꯏ ꯑꯃꯨꯛ꯫" "ꯍꯣꯏ, ꯍꯣꯏ꯫" ꯅꯣꯛꯐꯦꯠꯀ ꯇꯧꯅ ꯍꯥꯏꯔꯝꯕ ꯋꯥꯅꯤ ꯊꯧꯕ ꯃꯥꯒꯤ꯫ ꯃꯥꯅ ꯐꯅ ꯁꯥꯎꯅꯤꯡꯂꯨꯔꯁꯨ ꯁꯛꯈꯪꯗꯕ ꯂꯝꯂꯥꯟꯕꯗꯨꯗꯗꯤ ꯁꯥꯎꯅꯤꯡꯕꯗꯨ ꯎꯠꯊꯣꯛꯇ꯭ꯔꯤ꯫ ꯌꯥꯝꯅ ꯂꯦꯝꯕ, ꯊꯛꯁꯤ ꯈꯥꯁꯤ ꯈꯪꯕ ꯃꯇꯧ ꯑꯃꯒ ꯂꯣꯏꯅꯅ ꯇꯂꯞ ꯍꯥꯏꯔꯛꯂꯤ ꯑꯗꯣ꯫ ꯈꯣꯡꯊꯥꯡ ꯑꯃ ꯑꯅꯤ ꯊꯥꯡꯗꯨꯅ ꯒꯥꯔꯤ ꯃꯅꯥꯛꯇ ꯆꯪꯁꯤꯜꯂꯛꯂꯒ ꯊꯣꯡꯗꯨ ꯁꯠ ꯍꯥꯡꯗꯣꯛꯇꯨꯅ ꯀꯥꯈꯠꯈꯤ꯫ ꯑꯗꯨꯒ ꯒꯥꯔꯤꯗꯣ ꯃꯃꯥꯏ ꯂꯩꯊꯣꯛꯇꯨꯅ ꯊꯧꯕ ꯍꯧꯔꯛꯂꯤ꯫ ꯑꯅꯤꯗꯣ ꯑꯗꯨꯛ ꯌꯥꯝꯅ ꯁꯥꯡꯕ ꯂꯝꯕꯤꯗꯨꯗ ꯋꯥ ꯑꯝꯇ ꯉꯥꯡꯅꯗꯦ꯫ ꯊꯧꯕꯁꯨ ꯁꯥꯎꯔꯤꯕꯅꯤ ꯁꯥꯗꯅ ꯋꯥꯒ ꯍꯧꯗꯣꯔꯛꯇꯦ꯫ ꯋꯥ ꯌꯥꯝꯅ ꯉꯥꯡꯒꯟꯕ ꯅꯨꯄꯥꯗꯣ ꯉꯁꯤꯗꯤ ꯋꯥ ꯉꯥꯡꯕ ꯀꯥꯎꯈ꯭ꯔꯦ꯫ ꯁꯥꯎꯕ ꯍꯦꯟꯃꯟꯕꯒꯤ ꯊꯃꯣꯏ ꯃꯅꯨꯡꯗꯨꯗ ꯋꯥꯔꯧꯕꯁꯨ ꯄꯣꯛꯂꯛꯇꯕ ꯅꯠꯇꯦ ꯍꯟꯖꯤꯟ ꯍꯟꯖꯤꯟ꯫ ꯃꯥꯒꯤ ꯂꯟꯅ ꯉꯁꯤ ꯃꯉꯣꯟꯗ ꯋꯥ ꯑꯝꯇ ꯍꯥꯏꯔꯝꯗꯅ ꯇꯧꯔꯝꯂꯤꯕꯁꯤ ꯈꯜꯂꯨꯕꯗ ꯃꯁꯥꯅ ꯃꯁꯥꯕꯨ ꯋꯥꯔꯧꯕꯁꯨ ꯄꯣꯛꯆꯔꯤ꯫ ꯂꯂꯩꯕꯤꯁꯨ ꯊꯧꯕꯒꯤ ꯍꯥꯟꯅꯒ ꯃꯥꯟꯅꯗꯕ, ꯑꯃꯨꯛꯇ ꯎꯈꯤꯗ꯭ꯔꯤꯕ ꯁꯛꯐꯝꯗꯨꯗ ꯀꯤꯖꯕꯒꯤ ꯋꯥꯒ ꯉꯥꯡꯂꯨꯗ꯭ꯔꯤ꯫ ꯃꯥꯅ ꯋꯥꯔꯤꯗꯨ ꯂꯤꯒꯦꯅ ꯐꯅ ꯈꯜꯂꯕꯁꯨ ꯃꯇꯧꯗꯨꯅ ꯆꯤꯝꯕꯥꯜꯗꯨ ꯀꯥꯡꯊꯣꯛꯄ ꯉꯝꯗꯅ ꯑꯗꯨꯃꯛ ꯄꯟꯗꯨꯅ ꯂꯩꯔꯦ꯫ ꯆꯨꯝꯃꯤ, ꯊꯧꯕꯅ ꯁꯥꯎꯔꯤꯕꯗꯣ ꯁꯣꯛꯐꯝ ꯊꯣꯛꯄꯅꯤ꯫ ꯃꯥꯒꯤꯅꯤ ꯍꯥꯏꯅ ꯈꯟꯅ ꯂꯥꯠꯆꯔꯤꯕ ꯃꯤꯗꯨꯅ ꯃꯉꯣꯟꯗ ꯋꯥ ꯑꯝꯇ ꯍꯥꯏꯔꯛꯇ ꯑꯗꯨꯛ ꯊꯦꯡꯂꯕꯗꯨꯗ ꯅꯨꯄꯥ ꯑꯃꯈꯛꯇꯅ ꯅꯨꯄꯤ ꯂꯩꯁꯥꯕꯤ ꯃꯥꯕꯨ ꯑꯇꯣꯞꯄ ꯅꯨꯄꯤ ꯑꯃ ꯀꯩ ꯑꯃ ꯌꯥꯎꯕ ꯇꯧꯗꯅ ꯊꯤꯜꯂꯛꯀꯅꯤꯅ ꯇꯧꯔꯝꯂꯤꯕ ꯃꯇꯧꯗꯨꯗ ꯁꯥꯎꯅꯤꯡꯕ ꯄꯣꯛꯂꯤꯕꯅꯤ꯫ ꯈꯖꯤꯛ ꯈꯔꯥꯛꯀꯤ ꯁꯥꯎꯅꯤꯡꯕꯒ ꯅꯠꯇꯦ ꯐꯥꯎꯔꯤꯕ, ꯇꯤꯡ ꯁꯣꯛꯄ ꯃꯈꯩꯅꯤ ꯁꯥꯎꯔꯤꯕꯁꯤ꯫ ꯋꯥ ꯑꯣꯏꯅ ꯉꯥꯡꯂꯛꯄꯗ ꯀꯔꯝꯕ ꯈꯣꯟꯊꯣꯛꯇ ꯍꯥꯏꯔꯛꯀꯅꯤ ꯁꯤꯗ ꯈꯜꯂꯨꯕꯗ ꯂꯂꯩꯕꯤꯗꯤ ꯀꯞꯅꯤꯡꯕ ꯑꯃ ꯑꯗꯨꯝ ꯐꯥꯎꯖꯤꯜꯂꯛꯂꯤ꯫ ꯋꯥ ꯃꯆꯦꯠ ꯑꯃꯒꯤ ꯃꯄꯨ ꯑꯃꯠꯇ ꯑꯣꯏꯅꯗꯅ ꯑꯅꯤꯗꯨ ꯃꯌꯨꯝ ꯇꯝꯅ ꯂꯥꯛꯂꯤ꯫ ꯍꯣꯕꯦ ꯍꯣꯕꯦ ꯇꯧꯕꯗ ꯕꯦꯒꯇꯨꯃꯁꯨ ꯒꯥꯔꯤ ꯃꯅꯨꯡꯗꯨꯗ ꯀꯥꯎꯗꯨꯅ ꯊꯝꯂꯝꯂꯦ꯫ ꯏꯔꯤꯈꯣꯝꯕꯁꯨ ꯀꯔꯤ ꯋꯥꯈꯜ ꯈꯜꯂꯨꯔꯕꯅꯣ ꯈꯪꯗꯦ, ꯍꯌꯦꯡ ꯑꯗꯨꯝ ꯄꯤꯔꯁꯨ ꯌꯥꯕ ꯄꯣꯠꯇꯣ ꯊꯤꯜꯂꯒꯦ ꯈꯟꯗꯨꯅ ꯂꯂꯩꯕꯤ ꯍꯣꯏ ꯇꯝꯅ ꯅꯨꯃꯤꯗꯥꯡꯗꯨꯗ ꯊꯤꯟꯕ ꯂꯥꯛꯂꯤ꯫ ꯃꯌꯨꯝ ꯈꯪꯕꯁꯨ ꯅꯠꯇꯦ, ꯅꯨꯃꯤꯗꯥꯡꯅꯤ ꯍꯥꯏꯕꯁꯨ ꯀꯥꯎꯔꯦ ꯅꯨꯄꯥꯗꯣ꯫ ꯍꯧꯖꯤꯛ ꯃꯥꯅ ꯈꯔꯒ ꯆꯤꯡꯅꯈꯤꯕꯗꯨꯗ ꯆꯠꯇꯗꯤ ꯆꯠꯂꯒꯦ ꯈꯟ ꯍꯦꯛꯇ ꯂꯥꯛꯂꯤ꯫ ꯒꯥꯔꯤꯒꯤ ꯁ꯭ꯄꯤꯗꯀꯗꯨ ꯑꯔꯣꯏꯕꯤꯗꯅꯤ ꯃꯥꯅ ꯅꯦꯠꯂꯛꯂꯤꯕꯁꯦ꯫ ꯒꯥꯔꯤꯒ ꯀꯟꯅꯒ ꯊꯧꯔꯤꯉꯩꯗꯨꯗ ꯖꯦꯛꯁꯟꯁꯨ ꯐꯔꯛ ꯇꯥꯅ ꯀꯣꯜꯒ ꯇꯧꯁꯤꯜꯂꯛꯂꯤ꯫ ꯏꯔꯤꯈꯣꯝꯕꯁꯨ ꯁꯠ ꯕ꯭ꯂꯨꯇꯨꯠꯇꯨ ꯁꯝꯅꯗꯨꯅ ꯀꯣꯜꯗꯨ ꯐꯠ ꯔꯤꯁꯤꯞ ꯇꯧꯔꯦ꯫ "ꯑꯉꯥꯡ ꯅꯥꯏ ꯍꯥꯏꯁꯦ ꯀꯌꯥꯝ ꯀꯟꯅ ꯉꯝꯗꯕꯅꯣ?" "ꯉꯁꯥꯏꯗꯣ ꯗ꯭ꯔꯤꯞ ꯌꯥꯜꯂꯤ꯫ ꯍꯧꯖꯤꯛ ꯈꯔ ꯐꯔꯕꯣ?" "ꯐꯔꯦ꯫ ꯌꯨꯝꯗ ꯂꯩꯍꯧꯔꯕꯅꯤ꯫ ꯑꯦ, ꯅꯪꯅ ꯀꯥꯏꯗ?" "ꯑꯩ ꯄꯣꯠ ꯑꯃ ꯊꯤꯟꯕ ꯆꯠꯂꯤ꯫" "ꯀꯩꯅꯣ ꯅꯨꯃꯤꯗꯥꯡꯁꯤꯗ? ꯌꯨꯅ ꯀꯌꯥꯝ ꯊꯛꯎꯔꯒꯦ?" "ꯑꯁ, ꯋꯥꯊꯤ ꯉꯥꯡ ꯂꯩꯔꯤ꯫ ꯊꯝꯃꯣ ꯑꯝꯇ꯫" ꯖꯦꯛꯁꯟꯅ ꯀꯩ ꯍꯥꯏꯔꯛꯄ ꯍꯥꯏꯕꯒ ꯑꯃꯠꯇ ꯇꯥꯕ ꯇꯧꯗꯅ ꯀꯣꯜꯗꯨ ꯑꯗꯨꯝ ꯐꯠ ꯀꯛꯈꯤ꯫ ꯑꯃꯗꯨꯃꯁꯨ ꯍꯟꯖꯤꯟꯅꯒ ꯇꯧꯔꯛꯇ꯭ꯔꯤ꯫ ꯏꯔꯤꯈꯣꯝꯕꯁꯨ ꯆꯨꯝꯗ꯭ꯔꯤꯡꯒ ꯑꯗꯨꯝ ꯊꯧꯔꯤ꯫ ꯉꯁꯥꯏꯗꯒꯤ ꯂꯂꯩꯕꯤꯍꯣꯏꯅ ꯆꯠꯈꯤꯕ ꯃꯥꯏꯀꯩꯗꯨ ꯌꯦꯡꯂꯒ ꯃꯅꯤꯡꯗ ꯂꯥꯞꯇꯛꯅ ꯇꯥꯟꯅꯔꯛꯄꯅꯤ ꯃꯥꯁꯨ꯫ ꯁꯨꯝ ꯊꯧꯗꯨꯅ ꯂꯥꯛꯄꯅ ꯂꯂꯩꯕꯤꯍꯣꯏꯒꯤ ꯌꯨꯝ ꯌꯧꯔꯦ꯫ ꯊꯧꯕꯅ ꯒꯥꯔꯤꯗꯣ ꯀꯣꯟꯊꯣꯡꯗ ꯈꯥꯝꯂꯝꯂꯒ ꯂꯂꯩꯕꯤꯕꯨ ꯀꯨꯝꯊꯍꯜꯂꯤ꯫ ꯍꯧꯖꯤꯛ ꯐꯥꯎꯕ ꯁꯥꯎꯔꯤꯕꯅꯤ ꯁꯥꯗꯅ ꯋꯥ ꯃꯆꯦꯠ ꯑꯃꯠꯇ ꯉꯥꯡꯂꯛꯇ꯭ꯔꯤ ꯊꯧꯕꯗꯣ꯫ ꯂꯂꯩꯕꯤꯁꯨ ꯊꯦꯝꯅꯤꯡꯕꯗꯤ ꯐꯥꯎꯕꯅꯤ ꯃꯇꯧꯗꯨꯗ ꯋꯥ ꯍꯥꯏꯕ ꯉꯝꯗ ꯇꯨꯃꯤꯟ ꯒꯥꯔꯤꯗꯒꯤ ꯑꯗꯨꯝ ꯀꯨꯝꯊꯈ꯭ꯔꯦ꯫ ꯅꯨꯄꯤ ꯃꯥꯅ ꯀꯣꯟꯊꯣꯡꯗꯣ ꯍꯥꯡꯗꯣꯛꯇꯨꯅ ꯌꯨꯝꯂꯣꯝꯗ ꯍꯥꯟꯅ ꯆꯪꯕ ꯍꯧꯏ꯫ ꯅꯨꯄꯥ ꯃꯥꯁꯨ ꯁꯣꯠꯂꯤ ꯁꯣꯠꯂꯤ ꯃꯇꯨꯡꯗ ꯏꯟꯅꯔꯛꯂꯤ꯫ ꯁꯨꯃꯥꯡ ꯍꯦꯛ ꯌꯧꯕꯒ ꯂꯂꯩꯕꯤꯁꯨ ꯃꯄꯥ ꯆꯥꯔꯤ ꯈꯟ ꯊꯦꯝꯕ ꯍꯧꯔꯛꯂꯤ꯫ ꯐꯅꯗꯤ ꯀꯤꯕꯅꯤ, ꯑꯗꯨꯕꯨ ꯀꯤꯔꯁꯨ ꯀꯤꯅ ꯋꯥꯗꯨ ꯍꯥꯏꯗꯕꯗꯤ ꯌꯥꯗꯕꯒꯤ ꯍꯥꯏꯔꯛꯂꯤ꯫ "ꯗꯥ ꯊꯧꯕ꯫" ꯀꯤꯖꯅ ꯌꯥꯝ ꯇꯨꯞꯊꯅ ꯀꯧꯔꯛꯂꯤꯕꯤꯗꯨꯒꯤ ꯃꯇꯧꯗꯨꯗ ꯅꯨꯄꯥꯗꯣ ꯑꯃꯨꯛ ꯑꯗꯨꯝ ꯍꯦꯟꯅ ꯁꯥꯎꯅꯤꯡꯕꯗꯨ ꯃꯄꯥꯟ ꯊꯣꯡꯗ ꯎꯠꯊꯣꯛꯇꯨꯅ ꯁꯥꯎꯅ ꯍꯥꯏꯔꯛꯂꯤ꯫ "ꯀꯧꯔꯛꯀꯅꯨ꯫ ꯑꯌꯨꯛ ꯅꯨꯡꯊꯤꯜ ꯃꯁꯛ ꯈꯪꯗꯕ ꯃꯤꯒ ꯑꯣꯟꯁꯤꯟꯅꯕ ꯂꯦꯝꯗꯦ꯫" ꯈꯣꯟꯊꯣꯛꯇꯨ ꯌꯥꯝꯅ ꯁꯥꯎꯔꯦ꯫ ꯅꯨꯆꯥ ꯃꯥꯒꯤ ꯊꯃꯣꯏꯗꯨꯗ ꯍꯥꯏꯐꯝ ꯈꯪꯗꯕ ꯆꯩꯅꯥ ꯑꯃ ꯃꯐꯝ ꯃꯔꯥꯡ ꯈꯪꯗꯅ ꯐꯥꯎꯔꯛꯂꯤꯕꯗꯨ ꯊꯦꯝꯖꯤꯟꯅꯕ ꯍꯣꯠꯅꯕꯗ ꯃꯤꯠꯂꯨꯗꯨ ꯏꯔꯥ ꯆꯦꯜꯂꯛꯂꯤ꯫ ꯉꯥꯏꯍꯥꯛ ꯋꯥ ꯉꯥꯡꯗ ꯇꯨꯃꯤꯟ ꯃꯤꯀꯨꯞ ꯈꯔ ꯂꯩꯔꯨꯔꯕ ꯃꯇꯨꯡ, ꯏꯔꯥ ꯊꯥꯡꯂꯤꯕ ꯃꯤꯠꯂꯨꯗꯨꯃ ꯈꯪꯍꯟꯗ ꯉꯥꯏꯍꯥꯛ ꯉꯥꯏꯔꯒ ꯇꯞꯅ ꯋꯥꯗꯨ ꯍꯥꯏꯒꯦꯅ ꯈꯣꯟꯖꯦꯜꯒ ꯈꯖꯤꯛ ꯅꯤꯛꯂꯤ ꯅꯤꯛꯂꯤꯒ ꯇꯧꯔꯗꯨꯅ ꯃꯈꯥ ꯑꯃꯨꯛ ꯇꯥꯔꯛꯂꯤ꯫ "ꯑꯉꯥꯡꯗꯣ ꯅꯥ꯫" ꯃꯆꯨꯅ ꯀꯥꯡꯈꯠꯂꯛꯄꯒ ꯑꯃꯨꯛꯀꯁꯨ ꯁꯪꯒꯠꯇꯨꯅ ꯃꯔꯛ ꯊꯠꯂꯗꯨꯅ ꯍꯥꯏꯔꯛꯂꯤ ꯊꯧꯕꯁꯨ꯫ "ꯇꯥꯅꯤꯡꯗ꯭ꯔꯦ ꯌꯥꯔꯦ꯫" ꯁꯣꯝꯗ ꯏꯔꯤꯈꯣꯝꯕꯁꯨ ꯈꯔ ꯂꯥꯞꯇꯛꯅ ꯃꯇꯨꯡ ꯏꯟꯅꯔꯛꯄꯗꯨ ꯃꯣꯏꯅ ꯒꯥꯔꯤ ꯈꯥꯝꯗꯨꯅ ꯂꯦꯞꯈꯤꯕꯗꯩ ꯃꯥꯁꯨ ꯒꯥꯔꯤꯗꯨ ꯂꯥꯞꯅ ꯈꯥꯝꯂꯝꯂꯒ ꯆꯪꯂꯛꯂꯤ꯫ ꯁꯨꯃꯥꯡꯗ ꯋꯥꯔꯤ ꯁꯥꯟꯅꯔꯤꯕ ꯑꯅꯤꯗꯨꯒꯤ ꯋꯥꯔꯤꯗꯨ ꯇꯥꯔꯗꯨꯅ ꯇꯨꯃꯤꯟ ꯃꯆꯤ ꯑꯃꯗ ꯂꯩꯁꯤꯟꯗꯨꯅ ꯌꯦꯡꯂꯤ, ꯀꯩꯀꯩ ꯋꯥꯔꯤ ꯁꯥꯟꯅꯕ ꯍꯥꯏꯗꯨꯅ꯫ ꯃꯄꯨꯟꯁꯤꯒꯤ ꯑꯍꯥꯟꯕ ꯑꯣꯏꯅ ꯍꯨꯔꯥꯟ ꯂꯤꯆꯠ ꯆꯠꯇꯨꯅ ꯃꯤꯒꯤ ꯑꯆꯤꯠ ꯑꯀꯣꯝ ꯍꯨꯔꯥꯟ ꯅꯂꯥꯗ ꯌꯦꯡꯂꯤ ꯅꯨꯄꯥꯗꯨ꯫ ꯀꯔꯤꯒꯤ ꯊꯃꯣꯏꯗꯨꯅ ꯑꯗꯨꯛ ꯌꯥꯝꯅ ꯈꯪꯅꯤꯡꯕ ꯐꯥꯎꯔꯤꯕ, ꯅꯨꯄꯥ ꯃꯥꯒꯤ ꯃꯐꯝꯗꯨꯗ ꯂꯥꯡꯇꯛꯅꯕ ꯐꯥꯎꯔꯤꯕꯁꯤꯒꯤ ꯃꯔꯝꯁꯤꯅ ꯀꯔꯤꯅꯣ? ꯃꯌꯥꯝꯅ ꯈꯪꯗꯕ ꯃꯥꯒꯤꯁꯨ ꯊꯃꯣꯏꯗꯨꯒꯤ ꯀꯥꯈꯜꯗ ꯃꯆꯦꯠ ꯑꯃ ꯑꯣꯏꯅ ꯂꯂꯩꯕꯤꯒꯤ ꯃꯐꯝ ꯊꯝꯈꯤꯕ꯭ꯔꯥ ꯅꯨꯄꯥ ꯃꯥꯅ? ꯅꯠꯇ꯭ꯔꯒ ꯀꯔꯤ ꯀꯔꯝꯕ ꯃꯇꯥꯡꯗꯅꯣ, ꯀꯔꯝ ꯀꯔꯝꯕ ꯑꯦꯡꯒꯜꯗ ꯑꯁꯨꯛ ꯌꯥꯝꯅ ꯄꯥꯝꯅ ꯂꯝꯁꯥꯡ ꯑꯃ ꯃꯇꯨꯡ ꯏꯟꯅꯗꯨꯅ ꯂꯥꯛꯂꯤꯕꯅꯣ? ꯂꯩꯔꯝꯒꯗ꯭ꯔꯥ ꯅꯨꯄꯥ ꯃꯥꯒꯤꯁꯨ ꯑꯔꯣꯟꯕ ꯃꯥꯒꯤ ꯋꯥꯈꯜꯗ ꯈꯟꯖꯕ ꯈꯔ ꯑꯗꯨ? ꯂꯂꯩꯕꯤꯁꯨ ꯑꯃꯨꯛ ꯊꯧꯕꯅ ꯁꯥꯎꯔꯁꯨ ꯍꯥꯏꯗꯗꯤ ꯍꯥꯏꯔꯒꯦ ꯈꯟ ꯑꯃꯨꯛꯀꯁꯨ ꯍꯥꯏꯔꯛꯂꯤ꯫ "ꯑꯉꯥꯡ꯫" ꯑꯃꯨꯛꯁꯨ ꯃꯔꯛ ꯊꯠꯂꯛꯂꯤ ꯅꯨꯄꯥꯗꯨ ꯁꯥꯎꯅ꯫ ꯍꯥꯟꯅ ꯀꯜꯂꯝꯕ ꯈꯣꯟꯖꯦꯜꯗꯨꯗꯒꯤ ꯑꯃꯨꯛꯀ ꯍꯦꯟꯅ ꯀꯟꯈꯠꯂꯛꯂꯤ꯫ "ꯇꯥꯅꯤꯡꯗꯦ ꯍꯥꯏꯔꯤꯁꯤ ꯀꯅꯥꯗꯅꯣ?" ꯁꯥꯎꯔꯦ ꯍꯥꯏꯕ ꯈꯪꯂꯦ꯫ ꯐꯖꯅ ꯁꯥꯎꯔꯦ꯫ ꯇꯤꯡꯊꯣꯛꯈꯩ ꯁꯥꯎꯔꯦ꯫ ꯉꯍꯥꯟꯈꯩꯒꯣ ꯅꯣꯛꯃꯤ ꯅꯣꯛꯃꯤ ꯌꯥꯝ ꯂꯦꯝꯅ ꯂꯩꯕ ꯃꯇꯧꯗꯨꯗ ꯑꯗꯨꯛ ꯅꯣꯂꯨꯛꯅ ꯆꯠꯆꯔꯝꯕꯤ ꯉꯁꯤꯒꯤ ꯃꯥꯒꯤ ꯃꯇꯧꯁꯤꯗꯒꯤꯗꯤ ꯑꯃꯨꯛꯀ ꯍꯦꯟꯅ ꯀꯤꯖꯕ ꯒꯦꯞ ꯑꯃꯁꯨ ꯃꯁꯥꯗ ꯐꯥꯎꯕꯒꯨꯝ ꯈꯜꯂꯛꯂꯤ꯫ ꯑꯁꯨꯛ ꯁꯥꯊꯤꯕ ꯑꯣꯏꯔꯦ, ꯑꯁꯨꯛ ꯌꯥꯝꯅ ꯁꯥꯎꯒꯟꯕ ꯑꯣꯏꯔꯦ, ꯑꯁꯨꯛ ꯌꯥꯝꯅ ꯀꯟꯅ ꯉꯥꯡꯒꯟꯕ ꯑꯣꯏꯔꯦ, ꯑꯁꯨꯛ ꯌꯥꯝꯅ ꯑꯩꯕꯨ ꯄꯨꯛꯅꯤꯡ ꯅꯨꯡꯁꯤꯍꯟꯕ ꯑꯣꯏꯔꯦ ꯍꯥꯏꯅ ꯈꯜꯂꯛꯂꯤ꯫ "ꯑꯩ ꯂꯥꯜꯂꯦ꯫" ꯍꯥꯏꯗꯣꯛꯄ ꯉꯝꯗ ꯈꯣꯟꯖꯦꯜꯗꯨ ꯅꯤꯛꯂꯤ ꯅꯤꯛꯂꯤ ꯂꯥꯎꯅ ꯌꯥꯝ ꯀꯤꯖꯅ ꯍꯥꯏꯔꯛꯂꯤꯕ, ꯎꯠꯂꯛꯂꯤꯕ ꯃꯇꯧꯗꯣ ꯎꯁꯤꯟꯅꯗ ꯑꯃꯨꯛꯁꯨ ꯁꯥꯡꯅ ꯍꯥꯏꯔꯤ꯫ "ꯇꯥꯅꯤꯡꯗꯦ꯫ ꯗꯥ ꯊꯧꯕ, ꯀꯧꯔꯛꯀꯅꯨ ꯍꯥꯏꯔꯤꯁꯦ ꯀꯅꯥꯗꯅꯣ? ꯍꯥ? ꯅꯥꯗꯨꯁꯨ ꯄꯪꯉꯕꯣ ꯅꯪ?" ꯁꯥꯎꯕ ꯍꯟꯗ꯭ꯔꯤ ꯉꯁꯤꯗꯤ꯫ ꯐꯅ ꯅꯧꯊꯗꯨꯅ ꯊꯦꯝꯂꯁꯨ ꯍꯦꯟꯖꯤꯟꯅ ꯑꯗꯨꯝ ꯁꯥꯎꯔꯛꯂꯤ꯫ ꯍꯥꯟꯅ ꯇꯥꯅꯤꯡꯗꯦ ꯍꯥꯏꯕ ꯃꯇꯧꯅꯤ ꯎꯠꯂꯤꯕ꯫ ꯁꯥꯎꯅ ꯉꯥꯡꯂꯤꯕ ꯋꯥ, ꯍꯥꯏꯔꯛꯂꯤꯕ ꯈꯣꯟꯊꯣꯛꯇꯨꯅ ꯍꯦꯟꯅ ꯑꯗꯨꯝ ꯀꯤꯖꯍꯜꯂꯤ ꯅꯨꯄꯤ ꯃꯥꯒꯤ ꯃꯐꯝꯗꯗꯤ꯫ "ꯍꯧꯖꯤꯛ ꯄꯨꯡ ꯀꯌꯥ ꯇꯥꯔꯒꯦ?" ꯍꯟꯗꯛꯇꯤ ꯊꯦꯝꯂꯝꯕꯤ, ꯋꯥ ꯉꯥꯡꯂꯝꯕꯤ ꯅꯨꯄꯤꯗꯣ ꯋꯥ ꯉꯥꯡꯂꯛꯈꯤꯗ꯭ꯔꯦ꯫ ꯇꯨꯃꯤꯟꯅ ꯊꯧꯕꯗ ꯃꯄꯤ ꯏꯔꯥ ꯆꯦꯟ ꯇꯇꯨꯛ ꯇꯇꯨꯛ ꯌꯦꯡꯗꯨꯅ ꯂꯩꯔꯤ꯫ ꯊꯧꯕꯁꯨ ꯅꯨꯄꯤ ꯃꯥꯅ ꯄꯥꯎꯈꯨꯝ ꯄꯤꯔꯛꯇꯅ ꯇꯨꯃꯤꯟ ꯃꯉꯣꯟꯗ ꯇꯨꯝꯄꯛ ꯌꯦꯡꯗꯨꯅ ꯂꯩꯕ ꯃꯇꯧꯗꯨꯗ ꯑꯃꯨꯛꯁꯨ ꯃꯈꯥ ꯇꯥꯔꯛꯂꯤ꯫ "ꯂꯩꯁꯥꯕꯤ ꯑꯃꯅ ꯅꯨꯄꯥ ꯂꯩꯕ ꯏꯃꯨꯡꯗꯨꯗ ꯄꯨꯡ 9-10 ꯐꯥꯎꯕ ꯂꯩꯕ ꯌꯥꯕ꯭ꯔꯣ? ꯍꯥ? ꯃꯤꯅ ꯀꯩ ꯍꯥꯏꯅꯈꯤꯗꯧꯔꯤꯒꯦ? ꯑꯗꯨꯒꯤꯁꯨ ꯃꯊꯛꯇ ꯏꯃꯨꯡꯗꯣ ꯅꯨꯄꯤ ꯅꯍꯥ ꯂꯩꯇꯦ ꯍꯥꯏꯕ ꯅꯠꯇ꯭ꯔꯣ? ꯑꯗꯨꯒ ꯃꯣꯏꯒꯤ ꯌꯨꯝꯕꯨꯗꯨꯒꯤ ꯅꯨꯄꯤꯗꯣ ꯀꯩꯗꯧ ꯂꯩꯒꯦ? ꯅꯨꯄꯥ ꯃꯊꯟꯇꯅ ꯂꯩꯁꯥꯕꯤ ꯅꯪ ꯊꯤꯜꯂꯛꯄ ꯍꯥꯏꯁꯦ ꯐꯖꯕ꯭ꯔꯣ? ꯅꯪ ꯑꯃꯅ ꯁꯣꯏꯔꯒ ꯏꯀꯥꯏ ꯐꯤꯔꯨꯞ ꯈꯨꯝꯗꯣꯏꯁꯦ ꯃꯤꯑꯣꯏ ꯀꯌꯥꯅꯣ? ꯅꯪ ꯊꯦꯡꯗꯣꯏ ꯑꯣꯏꯗꯤ ꯑꯩꯉꯣꯟꯗ ꯍꯥꯏꯔꯛꯄ ꯌꯥꯗꯕ꯭ꯔꯥ? ꯑꯁꯨꯛ ꯌꯥꯝꯅ ꯊꯦꯡꯅ ꯂꯩꯊꯣꯛꯄ ꯋꯥꯍꯩ ꯑꯃꯇ ꯑꯣꯏꯔꯁꯨ ꯍꯥꯏꯔꯛꯄ ꯌꯥꯏꯅ꯫ ꯑꯗꯨꯁꯨ ꯅꯠꯇꯦ꯫ ꯀꯣꯜ ꯇꯧꯏ, ꯑꯗꯨꯁꯨ ꯆꯠꯇꯦ꯫ ꯆꯠꯂꯝꯕꯗꯨꯅ ꯑꯃꯨꯛꯁꯨ ꯄꯥꯏꯔꯛꯇꯕ ꯅꯠꯇ꯭ꯔꯣ? ꯀꯩꯅꯣ ꯍꯥꯏꯕꯅꯤꯗ, ꯑꯩꯁꯦ ꯀꯅꯥꯅꯣ ꯁꯤꯅꯤ? ꯅꯪꯅ ꯈꯜꯂꯤꯁꯦ ꯀꯔꯤꯅꯣ?" ꯑꯔꯥꯟꯕ ꯑꯝꯇ ꯌꯥꯎꯗꯦ, ꯑꯆꯨꯝꯕ ꯉꯥꯛꯇꯅꯤ ꯍꯥꯏꯔꯛꯂꯤꯕ ꯋꯥꯗꯣ, ꯀꯛꯐꯝ ꯑꯃꯠꯇ ꯌꯥꯎꯕ ꯅꯠꯇꯦ꯫ ꯋꯥꯍꯩ ꯑꯃ ꯐꯥꯎꯕ ꯁꯣꯏ ꯂꯥꯜꯂꯤ ꯍꯥꯏꯅ ꯀꯛꯅꯕ, ꯌꯩꯊꯠꯅꯕ ꯌꯥꯎꯔꯛꯇ꯭ꯔꯕꯗꯨꯗꯗꯤ ꯇꯨꯃꯤꯟ ꯑꯗꯨꯃꯛ ꯌꯦꯡꯗꯨꯅ ꯂꯩꯔꯤ, ꯋꯥ ꯉꯥꯡꯕꯒ ꯆꯪꯈꯤꯗ꯭ꯔꯦ꯫ ꯀꯔꯤ ꯋꯥꯍꯩ ꯍꯥꯏꯔꯒ ꯊꯦꯝꯒꯅꯤ? ꯀꯔꯤ ꯀꯔꯝꯕ ꯋꯥꯅ ꯃꯥꯒꯤ ꯗꯥ ꯊꯧꯕꯁꯦ ꯊꯦꯝꯖꯤꯟꯒꯅꯤ ꯍꯥꯏꯕ ꯋꯥꯈꯜ ꯑꯃ ꯊꯣꯛꯇ꯭ꯔꯦ꯫ ꯂꯥꯟꯈ꯭ꯔꯦ ꯈꯪꯉꯤ, ꯀꯣꯜ ꯇꯧꯗꯨꯅ ꯍꯥꯏꯗꯣꯛꯇ꯭ꯔꯦ, ꯇꯧꯔꯛꯑꯁꯨ ꯄꯥꯏꯈꯤꯗ꯭ꯔꯦ꯫ ꯃꯥꯒꯤ ꯆꯥꯎꯅ ꯁꯣꯏꯕ ꯃꯔꯝ ꯑꯃꯅ ꯅꯨꯄꯥ ꯃꯥꯅ ꯃꯐꯝꯗ ꯁꯥꯊꯤꯅ ꯋꯥꯔꯧꯔꯦ, ꯁꯥꯎꯔꯦ ꯍꯥꯏꯕ ꯃꯁꯥꯅ ꯌꯥꯖꯔꯤ꯫ ꯉꯁꯥꯏꯗꯩ ꯃꯔꯨꯝꯗ ꯂꯨꯝꯗꯨꯅ ꯋꯥꯔꯤ ꯇꯥꯔꯤꯕ ꯅꯨꯄꯥꯗꯨꯗꯤ ꯂꯂꯩꯕꯤꯗꯨ ꯂꯩꯁꯥꯕꯤꯅꯤ ꯈꯪꯂꯛꯄꯗꯨꯗ ꯃꯁꯥ ꯄꯨꯝꯕꯗꯨ ꯇꯨ ꯆꯨꯡꯈꯤꯕ ꯈꯪꯍꯧꯗꯦ꯫ ꯂꯩꯁꯥꯕꯤ ꯃꯥꯅ ꯃꯧ ꯁꯥꯔꯤꯕ ꯀꯔꯤꯒꯤ? ꯀꯔꯤ ꯃꯔꯝꯒꯤ ꯃꯥꯅ ꯃꯧ ꯁꯥꯔꯤꯕꯅꯣ? ꯃꯄꯥ ꯂꯩꯇ꯭ꯔꯤ꯫ ꯃꯥꯒꯤ ꯅꯨꯄꯥꯒ ꯃꯥꯒ ꯗꯥꯏꯚꯣꯔꯁ ꯇꯧꯔꯦ꯫ ꯃꯧꯄ꯭ꯋꯥ ꯑꯃꯈꯛ ꯂꯩ, ꯁꯤꯈꯛꯅꯤ ꯈꯪꯕ꯫ ꯃꯣꯏꯒꯤ ꯀꯀꯥ ꯆꯥꯎꯕꯅꯁꯨ ꯃꯣꯏꯒꯤ ꯏꯃꯨꯡꯗ ꯂꯩꯁꯥꯕꯤ ꯑꯃꯕꯨ ꯃꯧꯅꯤ ꯍꯥꯏꯅ ꯂꯣꯠꯂꯤꯕꯁꯤꯒꯤ ꯃꯔꯝꯁꯤꯅ ꯀꯔꯤꯒꯤꯅꯣ ꯈꯟꯕꯗ ꯍꯨꯃꯥꯡꯒꯗꯣ ꯕ꯭ꯔꯪ ꯕ꯭ꯔꯪ ꯀꯥꯡꯈꯠꯂꯛꯂꯤ꯫ ꯁꯥꯎꯕ ꯍꯟꯗ꯭ꯔꯦ ꯅꯨꯄꯥꯗꯣ꯫ ꯁꯥꯎꯅ ꯃꯌꯥ ꯆꯤꯛꯇꯨꯅ ꯉꯪꯂꯒ ꯑꯃꯨꯛꯁꯨ ꯃꯈꯥ ꯇꯥꯔꯛꯂꯤ꯫ "ꯅꯪꯅ ꯍꯥꯏꯕ ꯏꯟꯗꯅ ꯌꯨꯒ ꯊꯛꯇ꯭ꯔꯤꯕ ꯅꯠꯇ꯭ꯔꯣ? ꯑꯩ ꯀꯌꯥꯝ ꯉꯥꯎꯁꯤꯟꯅꯔꯝꯒꯦꯗꯣ ꯅꯪ ꯈꯪꯉꯤꯕ ꯅꯠꯇ꯭ꯔꯣ? ꯅꯪꯅ ꯁꯦꯝꯗꯣꯛꯄꯗꯒꯤ ꯍꯣꯡꯉꯛꯏꯁꯦ ꯅꯪꯕꯨ ꯇꯁꯦꯡꯅ ꯅꯨꯡꯁꯤꯔꯨꯕꯒꯤ ꯑꯣꯏꯔꯝꯒꯅꯤ ꯍꯥꯏꯅ ꯑꯩꯅ ꯈꯜꯂꯤ꯫ ꯑꯩꯒꯤꯁꯦ ꯁꯥꯎꯔꯒ ꯍꯥꯏꯕ ꯅꯠꯇꯦ ꯂꯂꯩꯕꯤ꯫" ꯁꯥꯎꯔꯒ ꯍꯥꯏꯕ ꯅꯠꯇꯦ ꯍꯥꯏꯅꯗꯤ ꯃꯆꯤꯟꯗꯨꯗ ꯍꯥꯏꯔꯤ꯫ ꯑꯗꯨꯕꯨ ꯈꯣꯟꯊꯣꯛꯇꯨꯃꯗꯤ ꯌꯥꯝꯅ ꯁꯥꯎꯕ ꯈꯣꯟꯊꯣꯛ ꯑꯃ ꯑꯗꯨꯝ ꯑꯣꯏꯔꯤ꯫ ꯇꯞꯊꯔꯛꯇ꯭ꯔꯤ, ꯏꯪꯊꯔꯛꯇ꯭ꯔꯤ꯫ ꯊꯧꯕ ꯍꯟꯗꯛꯇꯤ ꯁꯥꯎꯔꯤꯕꯗꯣ ꯈꯖꯤꯛ ꯐꯥꯊꯔꯛꯇꯨꯅ ꯁꯣꯔ ꯑꯃ ꯆꯥꯎꯅ ꯍꯣꯟꯊꯔꯛꯂꯒ ꯍꯥꯏꯔꯛꯂꯤ꯫ "ꯅꯪꯕꯨ ꯑꯩꯒꯤꯅꯤ ꯈꯟꯅ ꯁꯣꯏꯍꯟꯅꯤꯡꯗꯕꯒꯤꯅꯤ꯫ ꯅꯪꯅ ꯇꯧꯕꯗ ꯌꯦꯠꯄꯁꯨ ꯅꯠꯇꯦ꯫ ꯊꯕꯛ ꯆꯠꯄꯗꯨꯁꯨ ꯀꯩꯁꯨ ꯊꯤꯡꯉꯣꯏ꯫ ꯑꯗꯨꯕꯨ ꯍꯌꯦꯡꯗꯒꯤ ꯃꯇꯝ ꯆꯥꯅ ꯆꯥꯅ ꯆꯠꯀꯗꯧꯅꯤ꯫ ꯑꯗꯨꯒ ꯃꯇꯝ ꯆꯥꯅ ꯆꯥꯅꯁꯨ ꯍꯜꯂꯛꯀꯗꯕꯅꯤ꯫ ꯃꯤꯅ ꯃꯤ ꯋꯥ ꯉꯥꯡꯅꯕꯗ ꯅꯨꯡꯉꯥꯏꯒꯗꯕ ꯊꯕꯛꯇꯤ ꯇꯧꯅꯨ꯫ ꯉꯁꯤꯅ ꯑꯔꯣꯏꯕꯅꯤ ꯍꯥꯏꯕꯁꯤ ꯅꯪ ꯃꯨꯟꯅ ꯈꯪꯒꯗꯧꯅꯤ꯫ ꯑꯩꯒꯤ ꯑꯣꯏꯅ ꯂꯥꯛꯀꯗꯕꯤ ꯅꯪꯒꯤ ꯅꯐꯝꯗꯨꯗ ꯀꯔꯤꯒꯨꯝꯕ ꯕꯗꯅꯥꯝ ꯑꯃꯠꯇ ꯄꯛꯍꯟꯅꯤꯡꯗꯦ꯫ ꯑꯩꯅꯁꯨ ꯃꯗꯨꯒꯤ ꯑꯌꯥꯕꯗꯨ ꯄꯤꯗꯦ꯫ ꯅꯁꯥꯅ ꯈꯪꯅ ꯅꯈꯣꯡꯗꯨ ꯊꯥꯡꯉꯨ꯫ ꯆꯠꯂꯣ ꯏꯃꯨꯡꯗ꯫" ꯀꯞꯄꯨ ꯀꯞꯊꯣꯔꯛꯂꯦ ꯂꯂꯩꯕꯤꯗꯤ꯫ ꯊꯧꯕꯒꯤ ꯋꯥꯍꯩ ꯃꯌꯥꯝꯗꯨ ꯇꯥꯕꯗ ꯑꯃꯨꯛꯀ ꯍꯦꯟꯅ ꯄꯨꯛꯅꯤꯡꯗꯨ ꯅꯨꯡꯁꯤꯕ ꯍꯦꯟꯒꯠꯂꯛꯂꯤ꯫ ꯊꯧꯕ ꯃꯥꯁꯨ ꯄꯦꯟꯗꯕ ꯐꯥꯎꯔꯤ꯫ ꯆꯩꯁꯨ ꯆꯩꯕꯤꯔꯒ ꯃꯥꯁꯨ ꯃꯄꯤ ꯇꯥꯅ ꯀꯞꯂꯛꯂꯤ꯫ ꯃꯥꯒꯤꯅꯦ ꯈꯟ ꯁꯣꯏꯍꯟꯅꯤꯡꯗꯕꯒꯤ ꯉꯥꯡꯂꯤꯕ ꯁꯛꯂꯤꯕꯗꯨ ꯃꯥꯒꯤ ꯂꯂꯩꯕꯤꯅ ꯃꯉꯣꯟꯗ ꯌꯦꯛꯂꯝꯒꯗ꯭ꯔꯥ, ꯃꯔꯧ ꯊꯝꯂꯝꯒꯗ꯭ꯔꯥ ꯈꯟꯗꯨꯅ ꯃꯄꯨꯛꯅꯤꯡꯗꯨ ꯅꯨꯡꯁꯤꯕ ꯑꯃꯁꯨ ꯐꯥꯎꯔꯛꯂꯤ꯫ ꯄꯥꯝꯃꯨꯖꯩ ꯇꯁꯦꯡꯅ, ꯌꯥꯝ ꯀꯥ ꯍꯦꯟꯅ ꯄꯥꯝꯃꯨꯖꯕꯅꯤ꯫ ꯑꯁꯨꯛ ꯌꯥꯝꯅ ꯇꯥꯡꯅ ꯐꯪꯖꯕ ꯅꯨꯡꯁꯤꯕꯅꯤ ꯈꯟꯅ ꯂꯣꯟꯅ ꯆꯦꯠꯅ ꯂꯣꯠꯇꯨꯅ ꯊꯝꯅꯤꯡꯕꯅꯤ꯫ ꯃꯃꯥꯏꯗꯨ ꯅꯥꯀꯟꯗ ꯐꯠ ꯑꯣꯟꯊꯣꯛꯇꯨꯅ ꯃꯈꯨꯠ ꯈꯨꯖꯥꯎꯗꯨ ꯊꯥꯡꯒꯠꯂꯒ ꯅꯈꯥꯡꯗ ꯈꯨꯕꯤꯒ ꯈꯨꯗꯣꯝꯕꯤꯒꯅ ꯅꯝꯁꯤꯜꯂꯗꯨꯅ ꯇꯥꯔꯛꯂꯤꯕ ꯃꯄꯤꯗꯣ ꯐꯠ ꯇꯩꯊꯣꯛꯂꯤ꯫ ꯑꯃꯨꯛ ꯃꯃꯥꯏꯗꯣ ꯑꯣꯟꯁꯤꯜꯂꯛꯇꯨꯅ ꯈꯣꯟꯖꯦꯜ ꯄꯣꯛꯇꯛ ꯅꯤꯛꯂꯤ ꯅꯤꯛꯂꯤ ꯁꯤꯔꯤ ꯁꯤꯔꯤ ꯇꯧꯅ ꯍꯥꯏꯔꯛꯂꯤ, "ꯑꯩꯅ ꯆꯪꯉꯣ ꯍꯥꯏꯁꯦ ꯅꯪ ꯇꯥꯗꯕ꯭ꯔꯥ?" ꯅꯨꯄꯥ ꯃꯥꯒꯤ ꯆꯨꯝꯗ꯭ꯔꯤꯡ ꯉꯥꯡꯕ ꯋꯥꯗꯨꯗ ꯍꯦꯟꯅ ꯈꯣꯟꯖꯦꯜ ꯊꯣꯛꯅ ꯑꯗꯨꯝ ꯀꯞꯊꯣꯔꯛꯂꯤ ꯅꯨꯄꯤ ꯃꯥꯗꯤ꯫ ꯈꯥꯝꯕ ꯂꯥꯞꯄꯒ ꯉꯝꯗ꯭ꯔꯦ꯫ ꯊꯧꯕꯁꯨ ꯉꯥꯏꯍꯥꯛꯇꯨ ꯌꯦꯡꯂꯤ꯫ ꯀꯞꯂꯤꯕꯤꯗꯨꯒꯤ ꯃꯇꯧꯗꯨ ꯅꯨꯡꯉꯥꯏꯇꯅ ꯌꯦꯡꯂꯤ꯫ ꯊꯃꯣꯏꯗꯨ ꯁꯣꯛꯂꯤ꯫ ꯇꯁꯦꯡꯅ ꯅꯨꯡꯉꯥꯏꯇꯕ ꯐꯥꯎꯔꯤ꯫ ꯉꯥꯏꯍꯥꯛ ꯁꯨꯝ ꯌꯦꯡꯂꯝꯂꯒ ꯀꯞꯇꯅ ꯂꯩꯔꯤꯕꯤ ꯂꯥꯂꯦꯝꯕꯤꯕꯨ ꯇꯧꯐꯝ ꯈꯪꯗꯅ ꯆꯤꯡꯁꯤꯜꯂꯗꯨꯅ ꯐꯠ ꯀꯣꯟꯁꯤꯜꯂꯒ ꯌꯥꯝꯅ ꯅꯨꯡꯁꯤꯕ ꯈꯣꯟꯊꯣꯛꯅ ꯅꯨꯡꯁꯤꯅ ꯃꯊꯥꯅꯨꯡꯗ ꯀꯣꯟꯁꯤꯟꯗꯨꯅ ꯍꯥꯏꯔꯛꯂꯤ, "ꯂꯟ꯫" ꯃꯈꯣꯜꯒꯗꯨ ꯂꯣꯏꯅ ꯑꯣꯜꯂꯤ꯫ ꯈꯨꯝꯃꯗꯤ ꯈꯨꯝꯂꯛꯂꯤ ꯍꯥꯏꯕꯕꯨ ꯀꯞꯄꯗꯨꯃꯗꯤ ꯂꯦꯞꯇ꯭ꯔꯤ꯫ "ꯅꯪꯅ ꯑꯔꯥꯟꯕ ꯇꯧꯔꯝꯅꯤ ꯍꯥꯏꯕꯒꯤ ꯅꯠꯇꯦ ꯍꯥꯏꯔꯤꯕꯁꯤꯡꯁꯦ꯫ ꯆꯦꯛꯁꯤꯜꯂꯣꯅ ꯍꯥꯏꯕꯒꯤ ꯋꯥꯅꯤ ꯑꯩꯅ ꯍꯥꯏꯕꯗꯤ꯫" "ꯍꯣꯏ, ꯈꯪꯉꯦꯕ꯫ ꯑꯩꯁꯨ ꯑꯉꯥꯡꯗꯣ ꯐꯨꯡꯒꯠꯂꯛꯄꯗ ꯑꯩ ꯍꯣꯁꯄꯤꯇꯥꯜꯗ ꯄꯨꯔꯨꯕꯅꯤ꯫" ꯈꯣꯟꯖꯦꯜꯒ ꯑꯣꯟꯈꯩ ꯀꯞꯂꯤ ꯀꯞꯂꯤ ꯈꯨꯝꯂꯛꯂꯤꯕ ꯋꯥꯗꯨꯗ ꯊꯧꯕꯗꯨ ꯍꯦꯟꯖꯤꯟꯅ ꯃꯈꯥ ꯇꯥꯅ ꯁꯥꯎꯕ ꯉꯝꯗ꯭ꯔꯤ꯫ "ꯀꯞꯀꯅꯨ꯫" "ꯅꯪ ꯁꯥꯎꯏ꯫" "ꯑꯩ ꯐꯔꯦ, ꯇꯣꯛꯑꯣꯀꯣ꯫" "ꯇꯜꯂꯦ, ꯅꯪ ꯁꯥꯎꯏ꯫" "ꯑꯃꯨꯛ ꯁꯥꯎꯔꯛꯑꯣꯔꯥ?" "ꯁꯥꯎꯔꯛꯀꯅꯨ꯫" ꯃꯊꯥꯗ ꯇꯨꯊꯗꯨꯅ ꯂꯩꯔꯤꯕꯤ ꯃꯥꯒꯤ ꯅꯨꯡꯁꯤꯕꯤꯒꯤ ꯃꯉꯛꯇꯨ ꯈꯖꯤꯛ ꯍꯥꯏꯒꯠꯍꯟꯗꯨꯅ ꯃꯉꯣꯟꯗ ꯌꯦꯡꯈꯠꯍꯜꯂꯛꯂꯤ꯫ ꯃꯄꯤꯅ ꯄꯨꯝꯆꯣꯠ ꯆꯣꯠꯂꯕ ꯃꯤꯠꯂꯨ ꯑꯅꯤꯗꯨꯅ ꯊꯧꯕꯗ ꯇꯊꯛ ꯇꯊꯛ ꯌꯦꯡꯖꯔꯛꯂꯤ ꯂꯥꯂꯦꯝꯕꯤꯁꯨ꯫ ꯄꯟꯊꯕ ꯇꯧꯗꯦ ꯅꯨꯄꯥꯗꯨ꯫ ꯅꯨꯖꯥ ꯃꯥꯒꯤ ꯃꯤꯠꯂꯨꯒꯤ ꯄꯤꯔꯥꯡꯗꯣ ꯌꯦꯡꯕ ꯉꯝꯗ꯭ꯔ ꯃꯥꯜꯂꯤ꯫ ꯃꯈꯨꯠ ꯑꯅꯤꯃꯛꯅ ꯆꯪꯗꯨꯅ ꯃꯄꯤꯗꯨ ꯃꯥꯏꯊꯣꯡꯗꯨꯗ ꯂꯩꯍꯜꯂꯔꯣꯏ ꯈꯟ ꯑꯃꯨꯛꯇꯪꯗ ꯑꯃꯠꯇ ꯈꯥꯛꯇꯅ ꯂꯣꯏꯅ ꯀꯪꯅꯕ ꯃꯑꯣꯡꯗ ꯇꯩꯊꯣꯛꯄꯤꯔꯛꯂꯤ꯫ "ꯀꯞꯄꯅꯨꯀꯣ, ꯑꯃꯨꯛ ꯄꯤ ꯇꯥꯍꯜꯂꯅꯨ꯫ ꯑꯩ ꯑꯃꯨꯛ ꯁꯥꯎꯔꯛꯑꯅꯤ ꯅꯠꯇ꯭ꯔꯗꯤ꯫" "ꯇꯥꯍꯜꯂꯔꯣꯏ꯫ ꯑꯁꯦꯡꯕꯩ ꯁꯥꯎꯅꯨꯀꯣ꯫" "ꯍꯣꯏꯕ, ꯌꯥꯔꯦꯁꯦ, ꯆꯪꯉꯨ ꯆꯠꯂꯣ꯫" ꯃꯨꯟꯅꯒ ꯌꯦꯡꯂꯤ ꯋꯥ ꯉꯥꯡꯅ ꯉꯥꯡꯅꯅ ꯂꯩꯕꯤꯗ꯫ ꯑꯃꯨꯛꯁꯨ ꯉꯥꯏꯍꯥꯛ ꯌꯦꯡꯂꯒ ꯃꯣꯃꯣꯟꯒ ꯇꯧꯁꯤꯜꯂꯤ꯫ ꯉꯁꯥꯏ ꯃꯈꯩ ꯃꯥꯡꯂꯨꯔꯕ ꯊꯧꯕꯒꯤ ꯃꯤꯅꯣꯛꯇꯨ ꯎꯕꯗ ꯂꯥꯂꯩꯕꯤ ꯃꯅꯥꯇꯣꯟꯒꯗꯨ ꯈꯖꯤꯛ ꯆꯤꯡꯈꯠꯇꯨꯅ ꯌꯥꯇꯣꯟ ꯎꯍꯟꯅ ꯅꯣꯛꯂꯛꯂꯤ꯫ ꯂꯥꯂꯩꯕꯤꯁꯨ ꯊꯧꯕꯅ ꯁꯥꯎꯗ꯭ꯔꯦ ꯈꯪꯂꯕꯗꯨꯗꯗꯤ ꯁꯣꯔ ꯑꯃ ꯁꯥꯡꯅꯒ ꯍꯣꯟꯊꯔꯛꯂꯗꯨꯅ ꯑꯃꯨꯛꯀ ꯍꯦꯟꯅ ꯃꯨꯟꯅ ꯊꯧꯕꯗ ꯌꯦꯡꯈꯠꯂꯛꯂꯤ꯫ ꯊꯧꯕꯁꯨ ꯑꯃꯨꯛ ꯅꯣꯛꯐꯦꯠꯀ ꯇꯧꯅ ꯃꯈꯥ ꯇꯥꯔꯛꯂꯤ꯫ "ꯆꯪꯉꯣ, ꯊꯦꯡꯉꯦꯀꯣ꯫ ꯄꯨꯡꯁꯦ ꯑꯉꯥꯡ ꯑꯣꯏꯗ꯭ꯔꯦ, ꯍꯅꯨꯔꯦ, ꯈꯨꯃꯨ ꯊꯣꯛꯏ꯫" ꯐꯥꯒꯤꯒ ꯑꯃꯨꯛ ꯇꯧꯔꯛꯄꯗꯨꯗ ꯂꯂꯩꯕꯤꯗꯣ ꯍꯟꯗꯛꯇꯤ ꯃꯈꯣꯜ ꯊꯣꯛꯅ ꯊꯤꯛ ꯊꯤꯛꯀ ꯅꯣꯛꯊꯣꯔꯛꯂꯤ꯫ "ꯆꯪꯉꯨꯀꯣ꯫" ꯍꯥꯏꯕ ꯏꯟꯕꯤ ꯑꯣꯏꯈ꯭ꯔꯦ ꯍꯟꯗꯛꯇꯤ꯫ ꯍꯟꯅꯒ ꯌꯦꯡꯂꯝꯗꯅ ꯆꯪꯈ꯭ꯔꯦ ꯅꯨꯄꯤꯗꯨ꯫ ꯊꯧꯕꯁꯨ ꯉꯥꯏꯍꯥꯛ ꯆꯪꯈ꯭ꯔꯤꯗꯨꯒꯤ ꯃꯥꯏꯀꯩꯗꯨ ꯌꯦꯡꯂꯗꯨꯅ ꯂꯩꯍꯧꯔꯦ꯫ ꯊꯧꯕꯅ ꯃꯃꯥꯏ ꯂꯩꯊꯣꯛꯇꯨꯅ ꯊꯣꯛꯂꯛꯄꯗꯨ ꯎꯕꯗ ꯏꯔꯤꯈꯣꯝꯕꯁꯨ ꯊꯨꯅ ꯌꯥꯡꯅ ꯃꯥ ꯍꯥꯟꯅ ꯄ꯭ꯔꯞ ꯄ꯭ꯔꯞ ꯆꯦꯟꯊꯣꯛꯈꯤ꯫ ꯃꯤ ꯑꯃ ꯆꯠꯈꯤꯕꯒꯤ ꯃꯃꯤ ꯁꯥꯃꯤ ꯁꯃꯤꯜ ꯐꯪꯕꯗꯨꯗ ꯊꯧꯕꯗꯨ ꯉꯥꯏꯍꯥꯛ ꯀꯣꯟꯊꯣꯡꯂꯣꯝꯗꯨꯗ ꯃꯨꯟꯅ ꯌꯦꯡꯗꯨꯅ ꯂꯩꯔꯦ꯫ ꯏꯔꯤꯈꯣꯝꯕꯅ ꯍꯥꯟꯅ ꯊꯣꯔꯛꯂꯒ ꯃꯥꯒꯤ ꯂꯥꯞꯅ ꯈꯥꯝꯂꯤꯕ ꯒꯥꯔꯤꯗꯨ ꯃꯅꯥꯛꯇ ꯊꯨꯅ ꯆꯠꯂꯗꯨꯅ ꯊꯣꯡ ꯍꯥꯡꯂꯗꯨꯅ ꯐꯝꯂꯒ ꯂꯩꯔꯦ꯫ ꯄꯟꯊꯕ ꯇꯧꯗꯦ, ꯒꯥꯔꯤꯗꯨ ꯁ꯭ꯇꯥꯔꯠ ꯇꯧꯗꯨꯅ ꯄ꯭ꯔꯞ ꯄ꯭ꯔꯞ ꯊꯧꯔꯒ ꯆꯠꯈꯤ꯫ ꯍꯟꯅꯒ ꯌꯦꯡꯂꯝꯗꯦ ꯅꯨꯄꯥꯗꯣ꯫ ꯊꯧꯕꯁꯨ ꯒꯥꯔꯤ ꯑꯃ ꯊꯧꯈꯤꯕꯒꯤ ꯃꯈꯣꯜꯗꯨꯗ ꯑꯃꯨꯛꯀ ꯍꯦꯟꯅ ꯆꯤꯡꯅꯔꯦ꯫ ꯍꯥꯟꯅ ꯆꯤꯡꯅꯔꯝꯕ ꯆꯥꯡꯗꯒꯤ ꯑꯃꯨꯛꯀ ꯍꯦꯟꯅ ꯆꯤꯡꯅꯔꯗꯨꯅ ꯒꯥꯔꯤꯗꯨꯅ ꯆꯠꯈ꯭ꯔꯤꯕ ꯂꯣꯝꯗꯨꯗ ꯌꯦꯡꯗꯨꯅ ꯉꯥꯏꯍꯥꯛ ꯂꯦꯞꯂꯒ ꯂꯩ꯫ ꯄꯣꯀꯦꯠꯇ ꯍꯥꯞꯂꯤꯕ ꯐꯣꯟꯗꯨ ꯄꯨꯊꯣꯛꯇꯨꯅ ꯄꯨꯡ ꯌꯦꯡꯕꯗ 11 ꯇꯥꯔꯒ ꯂꯩꯔꯝꯕꯗꯨꯗ ꯃꯊꯟꯇ ꯁꯣꯟꯖꯔꯤ꯫ "ꯀꯅꯥꯅꯣꯅꯦ ꯑꯁꯨꯛ ꯌꯥꯝ ꯊꯦꯡꯉꯀꯥꯟꯁꯤꯗ?" ꯉꯥꯏꯍꯥꯛ ꯌꯦꯡꯂꯝꯂꯒ ꯃꯈꯥ ꯇꯥꯕ ꯑꯍꯦꯟꯕ ꯋꯥꯈꯜ ꯈꯟꯗꯅ ꯃꯥꯁꯨ ꯃꯌꯨꯝꯂꯣꯝꯗ ꯒꯥꯔꯤꯗꯨ ꯊꯧꯗꯨꯅ ꯆꯠꯈ꯭ꯔꯦ꯫ ꯉꯥꯏꯍꯥꯛ ꯑꯗꯨꯛ ꯁꯥꯎꯖꯕꯒꯤ ꯋꯥꯅꯤ꯫ ꯃꯗꯨꯅ ꯑꯋꯣꯏ ꯇꯥꯅ ꯁꯥꯎꯅꯒꯦ, ꯈꯠꯅꯒꯦ, ꯀꯥꯏꯅꯒꯦ ꯍꯥꯏꯕꯒꯤ ꯋꯥ ꯅꯠꯇꯦ꯫ ꯃꯥꯅ ꯄꯥꯝꯗꯕ ꯈꯔ ꯃꯥꯒꯤ ꯍꯦꯛ ꯅꯛꯅ ꯅꯨꯡꯁꯤꯅ ꯈꯟꯖꯔꯤꯕꯤꯗꯨꯅ ꯇꯧꯔꯛꯄꯗꯨꯗ ꯅꯨꯡꯉꯥꯏꯇꯕ ꯐꯥꯎꯔꯤꯕꯅꯤ꯫ ꯁꯦꯝꯗꯣꯛꯍꯟꯅꯤꯡꯏ꯫ ꯃꯥꯒꯤꯅꯤ ꯍꯥꯏꯅ ꯂꯩꯔꯤꯕꯤ ꯃꯤ ꯑꯃꯕꯨ ꯁꯦꯝꯗꯣꯛꯇꯨꯅ ꯃꯤꯒꯤ ꯃꯤꯅꯣꯛ ꯃꯩꯁꯥꯗꯒꯤ ꯉꯥꯛꯊꯣꯛꯄ ꯍꯥꯏꯕꯁꯤ ꯃꯥꯒꯤ ꯋꯥꯈꯜꯅꯤ꯫ ꯍꯥꯏꯅꯕ ꯂꯩꯔꯤꯕꯅꯤ, "Prevention is better than cure" ꯍꯥꯏꯅ꯫ ꯑꯗꯨꯃꯛꯅꯤ ꯉꯁꯤꯁꯤꯁꯨ꯫ ꯊꯧꯕ ꯃꯥꯅ ꯇꯧꯔꯤꯕ ꯄꯨꯝꯕꯗꯣ ꯃꯁꯤꯒꯤ ꯄ꯭ꯔꯣꯚꯔꯕꯁꯤ ꯉꯥꯛꯅ ꯆꯠꯂꯤꯕꯅꯤ꯫ ꯈꯝꯕꯟꯖꯕꯅꯤ ꯃꯇꯧꯗꯨꯗ꯫ ꯑꯗꯨꯕꯨ ꯁꯥꯎꯅꯤꯡꯕꯗ ꯑꯣꯟꯊꯣꯛꯈꯤꯗꯨꯅ ꯊꯤꯅ ꯉꯥꯡꯉꯨꯕꯩ ꯃꯃꯥꯡꯃꯛꯇꯗ ꯀꯞꯂꯛꯂꯤꯕꯤ ꯅꯨꯄꯤꯗꯨꯒꯤ ꯃꯇꯧꯗꯣ ꯍꯧꯖꯤꯛꯁꯨ ꯑꯗꯨꯃꯛ ꯃꯤꯠꯃꯥꯡꯗꯨꯗ ꯎꯗꯨꯅ ꯂꯩꯔꯤ꯫ ꯌꯨꯝ ꯍꯦꯛ ꯌꯧꯔꯛꯄꯒ ꯗ꯭ꯔꯦꯁꯀ ꯍꯣꯡꯗꯅ ꯐꯃꯨꯡꯗ ꯂꯣꯡꯅ ꯍꯦꯛꯇ ꯍꯤꯞꯊꯩ꯫ ꯅꯨꯃꯤꯗꯥꯡꯅꯤ, ꯇꯨꯝꯖꯔꯁꯅꯨ ꯈꯟ ꯀꯣꯜꯗꯤ ꯇꯧꯗ ꯂꯂꯩꯕꯤꯗ ꯇꯦꯛꯁ ꯑꯃ ꯊꯥꯖꯤꯜꯂꯤ꯫ "ꯇꯨꯝꯃꯕꯣ?" ꯑꯃꯗꯨꯃꯁꯨ ꯉꯥꯏꯗꯨꯅ ꯂꯩꯔꯝꯕꯅꯔꯥ ꯇꯦꯛꯁ ꯍꯦꯛ ꯁꯦꯟ ꯇꯧꯈꯤꯕꯒ ꯔꯤꯄ꯭ꯂꯥꯏ ꯑꯃ ꯁꯠ ꯄꯤꯁꯜꯂꯛꯂꯤ꯫ "ꯇꯨꯝꯃꯦ꯫" "ꯐꯣꯟꯁꯤꯅ ꯀꯅꯥ ꯃꯦꯠꯂꯤꯕ?" "ꯑꯩꯅꯅꯦ꯫" "ꯆꯥꯛ ꯆꯥꯔꯕ?" "ꯈꯔ ꯆꯥꯔꯛꯏ꯫" "ꯍꯣꯏ, ꯐꯔꯦ, ꯑꯗꯨꯗꯤ ꯇꯨꯝꯊꯣꯛꯑꯣ꯫" "ꯎꯝ꯫" "ꯇꯨꯝꯃꯣ, ꯃꯦꯠꯂꯅꯨꯀꯣ, ꯀꯣꯜ ꯇꯧꯔꯛꯑꯒꯦ, ꯇꯨꯝꯃꯣꯀꯣ꯫" ꯁꯣꯝꯗꯅ ꯀꯝꯗꯧꯔꯤ, ꯂꯝꯕꯤ ꯂꯝꯁꯥꯡ ꯂꯥꯛꯄꯗꯨꯗ ꯏꯍꯥꯡ ꯍꯥꯡꯉꯦ, ꯅꯨꯡꯉꯥꯏꯇꯦ ꯍꯥꯏꯗꯨꯅ ꯏꯔꯤꯛꯈꯣꯝꯕꯗꯨ ꯊꯣꯏꯕꯗ ꯀꯣꯜ ꯇꯧꯁꯤꯜꯂꯤ꯫ ꯊꯣꯏꯕꯁꯨ ꯊꯦꯡꯃꯟꯈ꯭ꯔꯦ, ꯍꯜꯂꯛꯇ꯭ꯔꯤꯕ꯭ꯔꯥ ꯍꯪꯒꯦꯅ ꯐꯣꯟꯗꯣ ꯍꯦꯛ ꯄꯥꯏꯕꯒ ꯇꯧꯔꯛꯄꯗꯨꯗ ꯁꯠ ꯔꯤꯁꯤꯞ ꯇꯧꯔꯛꯂꯤ꯫ "ꯗꯥꯕꯥ, ꯑꯉꯥꯡ ꯇꯨꯝꯈ꯭ꯔꯕ?" "ꯑꯧ, ꯂꯂꯩꯕꯤ ꯂꯩꯍꯧꯔꯕ?" "ꯍꯣꯏ꯫" "ꯀꯥꯏ ꯌꯧꯔꯛꯑꯒꯦ?" "ꯌꯧꯔꯛꯑꯦ, ꯀꯨꯏꯔꯔꯣꯏ, ꯃꯤꯅꯤꯠ 15ꯃꯨꯛꯇ ꯉꯥꯏꯔꯝꯃꯣ꯫ ꯏꯃꯥꯁꯤꯅ 12 ꯇꯥꯗꯧꯔꯦꯅ ꯍꯥꯏꯌꯦ꯫" "ꯑꯗꯨ ꯇꯥꯏꯗ꯭ꯔꯤꯉꯩꯗ ꯍꯜꯂꯛꯑꯒꯦ꯫" "ꯍꯣꯏ, ꯊꯝꯃꯦ꯫" "ꯑꯗꯨꯝ ꯄꯥꯏꯌꯨ, ꯏꯇꯣꯝꯇ ꯅꯨꯡꯉꯥꯏꯇꯦ꯫" ꯉꯁꯤꯗꯤ ꯀꯥꯔꯟꯒ ꯇꯥꯔꯛꯇ꯭ꯔꯦ ꯅꯨꯄꯥꯗꯣ꯫ ꯌꯥꯝ ꯂꯦꯝꯅ ꯐꯣꯟꯗꯣ ꯋꯥꯔꯤ ꯁꯥꯟꯅ ꯁꯥꯟꯅꯗꯨꯅ ꯍꯜꯂꯛꯂꯦ ꯏꯔꯤꯛꯈꯣꯝꯕꯁꯨ꯫ ꯑꯃꯨꯛꯁꯨ ꯉꯁꯥꯏ ꯁꯥꯟꯅꯈꯤꯕ ꯋꯥꯔꯤꯗꯣ ꯅꯤꯡꯁꯤꯡ ꯅꯤꯡꯁꯤꯡ ꯋꯥꯍꯪ ꯃꯌꯥꯝ ꯑꯃ ꯃꯊꯟꯇ ꯍꯪꯖꯕ ꯂꯦꯞꯇ꯭ꯔꯤ꯫ "ꯁꯅꯥ, ꯅꯪ ꯂꯩꯔꯝꯗꯕꯅ ꯑꯩ ꯂꯥꯡꯐꯥꯡꯒꯤ ꯋꯥꯈꯜꯗ ꯇꯥꯎ ꯍꯥꯏꯗꯣ ꯑꯣꯏꯔꯤꯕ꯭ꯔꯥ? ꯀꯩꯁꯨ ꯅꯠꯇꯕꯗ ꯑꯩꯁꯦ ꯃꯤꯀꯨꯞ ꯈꯔ ꯅꯪꯒꯤ ꯋꯥꯈꯜ ꯀꯥꯎꯔꯕ꯭ꯔꯥ? ꯑꯩꯕꯨ ꯋꯥꯔꯛꯀꯦꯔꯥ? ꯑꯩꯕꯨ ꯄꯦꯟꯅ ꯅꯈꯨꯠ ꯄꯦꯟꯅ ꯋꯥꯔꯛꯅꯕ ꯑꯌꯥꯕꯗꯣ ꯑꯩꯅ ꯄꯤꯔꯦ꯫ ꯑꯩ ꯍꯧꯖꯤꯛꯃꯛ ꯅꯪ ꯂꯩꯐꯝꯗ ꯋꯥꯔꯛꯄꯤꯕꯗꯣ ꯑꯗꯨ ꯄꯥꯝꯃꯦ ꯁꯅꯥ꯫ ꯑꯃꯨꯛꯇ ꯄꯦꯟꯅ ꯋꯥꯔꯛꯑꯣ, ꯅꯪꯒꯤ ꯋꯥꯈꯜ ꯃꯤꯀꯨꯞ ꯈꯔ ꯀꯥꯎꯊꯣꯛꯎꯕꯒꯤꯗꯃꯛ꯫" ꯋꯥꯈꯜꯗꯨ ꯑꯃ ꯈꯟꯅ ꯈꯟꯅ ꯁꯨꯝ ꯊꯧꯔꯛꯄꯗꯨꯗ ꯚꯥꯞ ꯑꯣꯏꯍꯧꯗ꯭ꯔꯗꯨꯅ ꯏꯔꯤꯛꯈꯣꯝꯕꯗꯨ ꯔꯣꯗ ꯃꯦꯗꯤꯌꯟꯗꯨꯗ ꯒꯥꯔꯤꯗꯨ ꯁꯐꯨꯔ ꯀꯟꯅ ꯊꯧꯖꯤꯜꯂꯤ꯫ ꯒꯥꯔꯤ ꯊꯣꯝꯖꯤꯟꯕꯒꯤ ꯃꯈꯣꯜꯗꯨꯗ ꯐꯣꯟ ꯄꯥꯏꯗꯨꯅ ꯂꯥꯛꯃꯤꯟꯅꯔꯤꯕ ꯊꯣꯏꯕꯗꯨ ꯑꯃꯨꯛꯇꯪ ꯀꯟꯅ ꯂꯥꯎꯔꯛꯂꯤ, "ꯗꯥꯕꯥ!"